ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯃꯍꯥꯠꯃꯥ ꯒꯥꯟꯙꯤꯅ ꯂꯩꯈꯤꯗꯕꯒꯤ 66ꯁꯨꯕ ꯅꯤꯡꯁꯤꯡ ꯊꯧꯔꯝ ꯚꯥꯔꯠꯀꯤ ꯑꯇꯩ ꯃꯐꯝꯁꯤꯡꯗ ꯄꯥꯡꯊꯣꯛꯅꯕꯒꯨꯝ ꯃꯅꯤꯄꯨꯔꯗꯁꯨ ꯄꯥꯡꯊꯣꯛꯈ꯭ꯔꯦ꯫ ꯑꯃꯗꯤ ꯇ꯭ꯔꯥꯏꯄꯥꯔꯇꯥꯏꯠ ꯇꯣꯛ ꯆꯠꯊꯕꯗ ꯃꯅꯤꯄꯨꯔꯒꯤ ꯏꯟꯇꯔꯦꯁ ꯁꯣꯛꯀꯗꯕ ꯑꯃꯗꯤ ꯂꯩꯕꯥꯛ ꯀꯥꯏꯕ ꯌꯥꯕ ꯋꯥꯐꯝꯒꯤ ꯃꯇꯥꯡꯗꯗꯤ ꯍꯤꯔꯝ ꯑꯃꯠꯇꯗ ꯌꯥꯁꯤꯟꯅꯕ ꯄꯨꯔꯛꯂꯣꯏ ꯍꯥꯏꯅ ꯒꯩꯈꯥꯉꯝꯅ ꯍꯥꯏꯈ꯭ꯔꯦ꯫ ꯄꯥꯎ ꯁꯟꯗꯣꯛꯅ ꯄꯤꯖꯔꯤ꯫ ꯃꯍꯥꯠꯃꯥ ꯒꯥꯟꯙꯤꯅ ꯂꯩꯈꯤꯗꯕꯒꯤ 66ꯁꯨꯕ ꯅꯤꯡꯁꯤꯡ ꯊꯧꯔꯝ ꯚꯥꯔꯠꯀꯤ ꯑꯇꯩ ꯃꯐꯝꯁꯤꯡꯗ ꯄꯥꯡꯊꯣꯛꯅꯕꯒꯨꯝ ꯃꯅꯤꯄꯨꯔꯗꯁꯨ ꯄꯥꯡꯊꯣꯛꯈꯤ꯫ ꯃꯅꯤꯄꯨꯔ ꯁꯔꯀꯥꯔꯅ ꯁꯤꯟꯗꯨꯅ ꯅꯨꯃꯤꯠ ꯑꯁꯤꯕꯨ ꯃꯥꯔꯇꯤꯔꯁ ꯗꯦ ꯍꯥꯏꯅ GM ꯍꯣꯜꯗ ꯄꯥꯡꯊꯣꯛꯈꯤꯕ ꯊꯧꯔꯝ ꯑꯗꯨꯗ ꯃꯅꯤꯄꯨꯔꯒꯤ ꯒꯚꯔꯅꯔ VK Duggal, chief minister Okram ꯏꯕꯣꯕꯤ, speaker Th Lokeshwar, deputy chief minister ꯒꯩꯈꯥꯉꯝ, minister, MLA, police ꯑꯃꯗꯤ ꯁꯤꯚꯤꯜꯒꯤ ꯃꯀꯣꯛ ꯊꯣꯡꯕ ꯑꯣꯐꯤꯁꯤꯌꯦꯜ ꯀꯌꯥꯅ ꯁꯔꯨꯛ ꯌꯥꯈꯤ꯫ ꯒꯚꯔꯅꯔ VK Duggal ꯑꯃꯗꯤ ꯆꯤꯐ ꯃꯤꯅꯤꯁꯇꯔ O ꯏꯕꯣꯕꯤꯅ ꯂꯨꯆꯤꯡꯗꯨꯅ ꯃꯍꯥꯠꯃꯥ ꯒꯥꯟꯙꯤꯒꯤ ꯃꯤꯇꯝꯗ ꯍꯩꯀꯠ ꯂꯩꯀꯠ ꯇꯝꯗꯨꯅ ꯑꯃꯗꯤ ꯃꯤꯅꯤꯠ 2 ꯁꯥꯏꯔꯦꯟ ꯈꯣꯡꯗꯨꯅ ꯏꯀꯥꯏ ꯈꯨꯝꯅꯕ ꯎꯠꯈꯤ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅꯁꯨ ꯁꯤꯟꯗꯨꯅ ꯀꯪꯒ꯭ꯔꯦꯁ ꯚꯕꯟꯗ ꯊꯧꯔꯝ ꯑꯁꯤ ꯄꯥꯡꯊꯣꯛꯈꯤ꯫ ꯊꯧꯔꯝ ꯑꯗꯨꯗ ꯆꯤꯐ ꯃꯤꯅꯤꯁꯇꯔ ꯑꯣꯀ꯭ꯔꯝ ꯏꯕꯣꯕꯤ, ꯗꯤꯄꯨꯇꯤ ꯆꯤꯐ ꯃꯤꯅꯤꯁꯇꯔ ꯒꯩꯈꯥꯉꯝ, ꯃꯤꯅꯤꯁꯇꯔ, MLA ꯑꯃꯁꯨꯡ ꯀꯪꯒ꯭ꯔꯦꯁꯀꯤ ꯀꯔꯃꯤ ꯀꯌꯥꯁꯨ ꯁꯔꯨꯛ ꯌꯥꯈꯤ꯫ ꯆꯤꯐ ꯃꯤꯅꯤꯁꯇꯔ ꯑꯣꯀ꯭ꯔꯝ ꯏꯕꯣꯕꯤꯅ ꯂꯨꯆꯤꯡꯗꯨꯅ ꯃꯍꯥꯠꯃꯥ ꯒꯥꯟꯙꯤꯒꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝ ꯂꯣꯏꯔꯕ ꯃꯇꯨꯡꯗ ꯍꯣꯝ ꯃꯤꯅꯤꯁꯇꯔ ꯒꯩꯈꯥꯉꯝꯅ ꯄꯥꯎꯃꯤꯁꯤꯡꯗ ꯐꯣꯡꯗꯣꯛꯈꯤꯕꯗ, UNC, Bharat ꯁꯔꯀꯥꯔ ꯑꯃꯁꯨꯡ ꯃꯅꯤꯄꯨꯔ ꯁꯔꯀꯥꯔꯒ ꯅꯥꯀꯜ ꯑꯍꯨꯝꯒꯤ ꯋꯥꯔꯤ ꯁꯥꯟꯅꯒꯗꯕ ꯑꯁꯤꯗ ꯃꯅꯤꯄꯨꯔꯒꯤ ꯏꯟꯇꯔꯦꯁ ꯁꯣꯛꯄ ꯑꯃꯗꯤ ꯂꯩꯕꯥꯛ ꯀꯥꯏꯕ ꯌꯥꯕ ꯋꯥꯐꯝ ꯌꯥꯎꯔꯛꯂꯕꯗꯤ ꯍꯤꯔꯝ ꯑꯃꯠꯇꯗ ꯌꯥꯁꯤꯟꯅꯕ ꯄꯨꯔꯛꯂꯣꯏ꯫ ꯃꯁꯤꯒꯤ ꯃꯇꯥꯡꯗ ꯁꯔꯀꯥꯔꯅ ꯆꯞ ꯆꯥꯅ ꯃꯥꯌꯣꯛꯅꯒꯅꯤ ꯍꯥꯏꯈꯤ꯫ It's not yet decided. We have sent our opinion. We have things, convey our opinion, the opinion of state to the Home Ministry, that if so they insist on having a talk, there's no harm to participate in the talk. But as I said earlier also, we can have a dialogue and talk, but the interest of the state cannot be compromised at any cost, at any point of time. ꯃꯍꯥꯛꯅ ꯃꯈꯥ ꯇꯥꯅ ꯍꯥꯏꯈꯤꯕꯗ, ꯍꯟꯗꯛ ꯔꯦꯜꯋꯦꯒꯤ ꯇꯔꯅꯦꯜ ꯍꯨꯠꯄꯁꯤꯡꯗ ꯈꯨꯠꯂꯥꯏ ꯄꯥꯏꯕꯁꯤꯡꯅ ꯂꯦꯇꯔ ꯕꯣꯝ ꯀꯥꯞꯁꯤꯟꯈꯤꯕ ꯑꯗꯨ ꯃꯈꯣꯏ ꯂꯩꯔꯤ ꯍꯥꯏꯕ ꯇꯥꯛꯄꯅꯤ꯫ ꯃꯗꯨꯅ ꯆꯠꯊꯔꯤꯕ ꯊꯕꯛ ꯑꯁꯤꯗ ꯀꯔꯤꯁꯨ ꯑꯀꯥꯏꯕ ꯄꯤꯕ ꯉꯝꯂꯣꯏ꯫ ꯁꯔꯀꯥꯔ ꯑꯁꯤꯅ ꯊꯕꯛ ꯁꯨꯔꯤꯕꯁꯤꯡꯕꯨ ꯑꯁꯣꯏ ꯑꯉꯥꯝ ꯊꯣꯛꯇꯅꯕ ꯌꯥꯝꯅ ꯀꯟꯅ ꯍꯣꯠꯅꯔꯤ ꯍꯥꯏꯈꯤ꯫ ꯐꯦꯕ꯭ꯔꯨꯋꯥꯔꯤꯒꯤ ꯊꯥꯗ ꯒꯨꯖꯔꯥꯠꯀꯤ ꯆꯤꯐ ꯃꯤꯅꯤꯁꯇꯔ ꯅꯔꯦꯟꯗ꯭ꯔ ꯃꯣꯗꯤ ꯂꯥꯛꯀꯗꯧꯔꯤꯕ ꯑꯁꯤꯗ ꯑꯁꯣꯏ ꯑꯉꯥꯝ ꯊꯣꯛꯇꯅꯕ ꯁꯦꯀ꯭ꯌꯨꯔꯤꯇꯤꯒꯤ ꯆꯞ ꯆꯥꯕ ꯆꯦꯛꯁꯤꯟ ꯊꯧꯔꯥꯡ ꯂꯧꯈꯠꯀꯅꯤ ꯍꯥꯏꯈꯤ꯫ This is the duty of the state government. And he is the chief minister of the state, Gujarat, no? So I think all entitlement under the Z plus category, normally, you know, given to the chief minister, so that all befitting security arrangement will be made, so that any untoward things will happen. And in that regard, you know, state government will take up all possible security arrangements for his visit. ꯂꯥꯛꯂꯤꯕ ꯂꯣꯛ ꯁꯚꯥ ꯃꯤꯈꯜꯗ ꯏꯟꯅꯔ ꯑꯃꯁꯨꯡ ꯑꯥꯎꯇꯔꯒꯤ ꯇꯤꯀꯦꯠ ꯑꯁꯤ ꯅꯍꯥꯁꯤꯡꯗ ꯑꯣꯏꯅ ꯄꯤꯕꯤꯌꯨ ꯍꯥꯏꯅ ꯂꯤꯂꯣꯡ ꯕ꯭ꯂꯣꯛ ꯌꯨꯊ ꯀꯪꯒ꯭ꯔꯦꯁ ꯀꯃꯤꯇꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯤꯐ ꯃꯤꯅꯤꯁꯇꯔ ꯑꯃꯗꯤ ꯍꯣꯝ ꯃꯤꯅꯤꯁꯇꯔꯅ ꯁꯦꯟꯇꯔꯒꯤ ꯂꯨꯆꯤꯡꯕꯁꯤꯡꯗ ꯄꯛꯁꯤꯟꯗꯨꯅ ꯅꯍꯥꯁꯤꯡꯗ ꯇꯤꯀꯦꯠ ꯄꯤꯅꯕ ꯍꯣꯠꯅꯕꯤꯌꯨ ꯍꯥꯏꯅ ꯀꯃꯤꯇꯤ ꯑꯁꯤꯅ ꯃꯈꯥ ꯇꯥꯅ ꯑꯄꯤꯜ ꯇꯧꯔꯛꯂꯤ꯫ ꯗꯣꯛꯇꯔ ꯑꯃꯗꯤ ꯄꯦꯁꯦꯟ ꯄꯥꯔꯇꯤꯁꯤꯡꯒꯤ ꯃꯔꯛꯇ ꯍꯦꯟꯅ ꯑꯐꯕ ꯃꯔꯤ ꯂꯩꯍꯟꯅꯕ ꯑꯃꯁꯨꯡ ꯗꯣꯛꯇꯔꯁꯤꯡꯕꯨ ꯑꯣꯖꯥ ꯑꯃ ꯑꯣꯏꯕꯒꯤ ꯂꯩꯒꯗꯕ ꯃꯒꯨꯟꯁꯤꯡ ꯈꯪꯍꯟꯅꯕꯒꯤ ꯄꯥꯟꯗꯝꯗ ꯆꯠꯈꯤꯕ ꯇꯥꯡ 28ꯗꯒꯤ ꯖꯦꯅꯤꯝꯁꯇ ꯆꯠꯊꯔꯛꯈꯤꯕ ꯃꯦꯗꯤꯀꯦꯜ ꯑꯦꯖꯨꯀꯦꯁꯟ ꯇꯦꯛꯅꯣꯂꯣꯖꯤꯒꯤ ꯕꯦꯁꯤꯛ ꯀꯣꯔꯁ ꯉꯁꯤ ꯂꯣꯏꯁꯤꯟꯈ꯭ꯔꯦ꯫ ꯂꯣꯏꯁꯤꯟꯕꯒꯤ ꯊꯧꯔꯝꯗ ꯖꯦꯅꯤꯝꯁꯀꯤ ꯗꯥꯏꯔꯦꯛꯇꯔ ꯑꯦꯝ ꯁꯥꯃꯣ, ꯃꯦꯗꯤꯀꯦꯜ ꯀꯥꯎꯟꯁꯤꯜ ꯑꯣꯐ ꯏꯟꯗꯤꯌꯥꯒꯤ ꯔꯤꯖꯅꯦꯜ ꯇ꯭ꯔꯦꯅꯤꯡ ꯁꯦꯟꯇꯔꯒꯤ ꯀꯟꯚꯦꯅꯔ ꯀꯧꯁꯤꯛ ꯃꯤꯁ꯭ꯔꯥ ꯑꯃꯗꯤ ꯖꯦꯅꯤꯝꯁꯀꯤ ꯑꯦꯀꯥꯗꯦꯃꯤꯛ ꯁꯕ ꯀꯃꯤꯇꯤꯒꯤ ꯆꯦꯌꯔꯃꯦꯟ ꯑꯩꯆ ꯂꯣꯀꯦꯟꯗ꯭ꯔꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯋꯥꯔꯛꯁꯣꯞ ꯑꯁꯤꯒ ꯃꯔꯤ ꯂꯩꯅꯅ ꯖꯦꯅꯤꯝꯁꯀꯤ ꯃꯦꯗꯤꯀꯦꯜ ꯑꯦꯖꯨꯀꯦꯇꯤꯚ ꯌꯨꯅꯤꯠꯀꯤ ꯀꯣꯑꯣꯔꯗꯤꯅꯦꯇꯔ ꯑꯦꯜ ꯗꯦꯕꯦꯅ ꯐꯣꯡꯗꯣꯛꯈꯤꯕꯗ, ꯗꯣꯛꯇꯔꯁꯤꯡꯅ ꯄ꯭ꯔꯣꯐꯦꯁꯅꯦꯜ ꯑꯣꯏꯅ ꯑꯅꯥꯕ ꯂꯥꯌꯦꯡꯕ ꯍꯥꯏꯕꯁꯤ ꯇꯉꯥꯏꯐꯗꯕ ꯇꯧꯗꯕ ꯌꯥꯗ꯭ꯔꯕ ꯊꯕꯛ ꯑꯃꯅꯤ꯫ ꯗꯣꯛꯇꯔꯁꯤꯡꯅ ꯑꯅꯥꯕ ꯂꯥꯌꯦꯡꯕꯗ ꯅꯠꯇꯅ ꯄ꯭ꯔꯖꯥ ꯑꯃ ꯑꯣꯏꯕꯒꯤ ꯃꯒꯨꯟ ꯆꯦꯟꯕ ꯍꯥꯏꯕꯁꯤ ꯌꯥꯝꯅ ꯇꯉꯥꯏ ꯐꯗꯦ꯫ ꯅꯧꯅ ꯗꯣꯛꯇꯔꯒꯤ ꯂꯝꯗ ꯈꯣꯡꯗꯥꯔꯛꯂꯤꯕ ꯃꯍꯩꯔꯣꯏꯁꯤꯡꯕꯨ ꯃꯄꯨꯡ ꯐꯥꯅ ꯇꯥꯛꯄꯤ ꯇꯝꯕꯤꯕ ꯑꯁꯤ ꯍꯧꯖꯤꯛ ꯗꯣꯛꯇꯔ ꯑꯣꯏꯔꯤꯕꯁꯤꯡꯒꯤ ꯇꯧꯗꯕ ꯌꯥꯗ꯭ꯔꯕ ꯊꯕꯛ ꯑꯃꯅꯤ ꯍꯥꯏꯈꯤ꯫ ꯗꯣꯛꯇꯔꯒ ꯑꯅꯥꯕꯒ ꯈꯠꯅꯔꯦ, ꯄꯦꯁꯦꯟ ꯄꯥꯔꯇꯤꯒ ꯑꯗꯨꯒ ꯈꯠꯅꯔꯦ ꯍꯥꯏꯕꯅꯆꯤꯡꯕ ꯃꯌꯥꯝ ꯑꯃ ꯇꯧꯏ, ꯅꯤꯡꯊꯤ ꯅꯨꯡꯉꯥꯏ ꯂꯥꯌꯦꯡꯕꯤꯗ꯭ꯔꯦ ꯍꯥꯏꯕꯒꯨꯝꯕ ꯃꯌꯥꯝ, ꯀꯝꯄ꯭ꯂꯦꯟ ꯃꯌꯥꯝ ꯑꯁꯤ ꯇꯥꯕꯤꯔꯤ ꯍꯧꯖꯤꯛꯀꯥꯟꯁꯤꯗ꯫ ꯃꯁꯤꯒꯨꯝꯕ ꯃꯌꯥꯝꯁꯦ ꯊꯣꯛꯇꯅꯕ ꯍꯥꯏꯗꯅ ꯑꯩꯈꯣꯏ ꯗꯣꯛꯇꯔꯁꯤꯡ ꯑꯁꯦ ꯍꯌꯦꯡ ꯅꯈꯣꯏꯅ ꯄꯥꯁ ꯇꯧꯈ꯭ꯔꯒ ꯅꯈꯣꯏꯅ ꯁꯨꯃꯥꯏꯅ ꯇꯧꯒꯗꯕꯅꯤ, ꯑꯅꯥꯕ ꯁꯨꯃꯥꯏꯅ ꯂꯥꯌꯦꯡꯒꯗꯕꯅꯤ, ꯄꯦꯁꯦꯟ ꯄꯥꯔꯇꯤꯒ ꯁꯨꯃꯥꯏꯅ ꯅꯣꯏ ꯇꯧꯒꯗꯕꯅꯤ ꯍꯥꯏꯕꯅꯆꯤꯡꯕ ꯀꯝꯃꯨꯅꯤꯀꯦꯁꯟ ꯁ꯭ꯀꯤꯜ ꯃꯌꯥꯝꯁꯦ ꯑꯩꯈꯣꯏ ꯑꯣꯖꯥꯁꯤꯡ ꯑꯁꯤꯅ ꯐꯖꯅ ꯇꯥꯛꯄꯤ ꯇꯝꯕꯤꯔꯒꯗꯤ ꯑꯩꯈꯣꯏ ꯃꯁꯤ ꯄ꯭ꯔꯣꯕ꯭ꯂꯦꯝ ꯑꯁꯦ ꯊꯣꯛꯑꯣꯏꯗ꯭ꯔꯥ ꯍꯥꯏꯗꯅ ꯑꯩꯈꯣꯏ ꯑꯣꯖꯥꯁꯤꯡꯁꯤ ꯇ꯭ꯔꯦꯟ ꯇꯧꯖꯕꯅꯤ꯫ District Level Workshop of Key Stakeholder on Implementation of National Tobacco Control Program ꯉꯁꯤ ꯏꯝꯐꯥꯜ ꯏꯁ DC ꯀꯝꯄ꯭ꯂꯦꯛꯁꯇ ꯂꯩꯕ ꯁ꯭ꯇꯦꯠ ꯏꯟꯁꯇꯤꯇ꯭ꯌꯨꯠ ꯑꯣꯐ ꯔꯨꯔꯦꯜ ꯗꯦꯕꯂꯞꯃꯦꯟꯠꯀꯤ ꯑꯣꯐꯤꯁꯇ ꯄꯥꯡꯊꯣꯛꯈ꯭ꯔꯦ꯫ ꯆꯤꯐ ꯃꯦꯗꯤꯀꯦꯜ ꯑꯣꯐꯤꯁꯔ ꯄꯣꯔꯣꯝꯄꯥꯠꯅ ꯁꯤꯟꯗꯨꯅ ꯄꯥꯡꯊꯣꯛꯈꯤꯕ ꯊꯧꯔꯝ ꯑꯗꯨꯗ ꯏꯝꯐꯥꯜ ꯏꯁꯀꯤ ꯆꯤꯐ ꯃꯦꯗꯤꯀꯦꯜ ꯑꯣꯐꯤꯁꯔ L Ashok Sharma, health ꯁꯔꯚꯤꯁꯦꯁꯀꯤ state nodal officer K ꯀꯣꯃꯣꯂꯤꯅꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ K ꯀꯣꯃꯣꯂꯤꯅꯤꯅ ꯍꯥꯏꯈꯤꯕꯗ, ꯍꯤꯗꯥꯛ ꯃꯅꯥ ꯁꯤꯖꯤꯟꯅꯕꯒꯤ ꯑꯃꯥꯡꯕ ꯑꯁꯤ ꯃꯤꯄꯨꯝ ꯈꯨꯗꯤꯡꯃꯛꯅ ꯈꯪꯂꯕꯁꯨ, ꯍꯤꯗꯥꯛ ꯃꯅꯥ ꯁꯤꯖꯤꯟꯅꯕꯗꯨꯗꯤ ꯂꯦꯞꯇ꯭ꯔꯤ꯫ ꯃꯁꯤ ꯊꯤꯡꯅꯅꯕ ꯑꯩꯈꯣꯏ ꯄꯨꯟꯅ ꯍꯣꯠꯅꯃꯤꯟꯅꯕ ꯇꯉꯥꯏ ꯐꯗꯦ ꯍꯥꯏꯈꯤ꯫ L Ashok ꯁꯔꯃꯅ ꯑꯦꯋꯦꯔꯅꯦꯁ ꯄ꯭ꯔꯣꯒ꯭ꯔꯥꯝ ꯈꯛꯇꯗ ꯁꯔꯨꯛ ꯌꯥꯕꯒꯤ ꯃꯍꯨꯠꯇ ꯊꯕꯛꯇ ꯑꯣꯟꯊꯣꯛꯅꯕ ꯍꯣꯠꯅꯃꯤꯟꯅꯁꯤ ꯍꯥꯏꯈꯤ꯫ There is one line, tobacco is bad, there is no doubt in that. For that matter, we have to do three things actually. First, awareness, law implementation, you as a law enforcer will do. And third is the monitoring. But actually, this is something for ourselves and for the society. I assure you that whatever you want to get, you will get. Manipur state social welfare ꯕꯣꯔꯗꯅ ꯁꯤꯟꯗꯨꯅ ꯃꯣꯔꯦ ꯇ꯭ꯔꯦꯗ ꯁꯦꯟꯇꯔꯗ ꯅꯣꯡꯃꯒꯤ ꯑꯣꯏꯕ ꯒꯔꯜ ꯆꯥꯏꯜꯒꯤ ꯃꯇꯥꯡꯗ ꯅꯦꯁꯅꯦꯜ ꯋꯥꯔꯛꯁꯣꯞ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯁ꯭ꯇꯦꯠ ꯋꯦꯜꯐꯤꯌꯔꯒꯤ ꯆꯦꯌꯔꯄꯔꯁꯟ ꯂꯩꯕꯥꯛꯂꯣꯠꯄꯤ, ꯑꯣꯜ ꯀꯝꯃꯨꯅꯤꯇꯤ ꯗꯦꯕꯂꯞꯃꯦꯟ ꯑꯣꯔꯒꯅꯥꯏꯖꯦꯁꯟ ꯃꯣꯔꯦꯒꯤ ꯄ꯭ꯔꯁꯤꯗꯦꯟꯠ I ꯏꯕꯣꯕꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯂꯩꯕꯥꯛꯂꯣꯠꯄꯤꯅ ꯍꯥꯏꯈꯤꯕꯗ, ꯑꯉꯥꯡ ꯅꯨꯄꯤ ꯃꯆꯥꯕꯨ ꯃꯃꯥꯒꯤ ꯄꯨꯛꯅꯨꯡꯗ ꯂꯩꯔꯤꯉꯩꯗ ꯃꯥꯡꯍꯟꯕ ꯑꯃꯗꯤ ꯄꯣꯛꯂꯛꯂꯕ ꯃꯇꯨꯡꯗ ꯇꯥꯊꯤ ꯇꯥꯑꯣꯏꯅ ꯇꯧꯕꯤꯔꯣꯏꯗꯕꯅꯤ꯫ ꯅꯨꯄꯤꯁꯤꯡꯕꯨ ꯇꯥꯊꯤ ꯇꯥꯑꯣꯏꯅ ꯇꯧꯕ ꯊꯤꯡꯅꯅꯕ ꯂꯩꯀꯥꯏ ꯂꯩꯀꯥꯏꯗ ꯂꯩꯔꯤꯕ ꯂꯨꯞꯁꯤꯡꯅꯁꯨ ꯍꯣꯠꯅꯕꯤꯌꯨ ꯍꯥꯏꯈꯤ꯫ ꯑꯩꯒꯤ ꯄ꯭ꯔꯖꯥꯅ ꯀꯔꯤ ꯐꯠꯇꯦ꯫ ꯐꯠꯇꯕ ꯇꯧꯔꯤ, ꯀꯔꯤ ꯊꯕꯛ ꯇꯧꯔꯤ ꯍꯥꯏꯕꯗꯤ ꯑꯩꯈꯣꯏꯒꯤ ꯂꯤꯗꯔ ꯑꯣꯏꯔꯤꯕꯅ ꯈꯪꯉꯣꯏ꯫ ꯈꯪꯒꯗꯧꯔꯤꯕꯗꯤ ꯀꯅꯥꯅꯣ? ꯂꯩꯀꯥꯏꯒꯤ ꯀ꯭ꯂꯕ ꯑꯣꯔ ꯃꯩꯔꯥ ꯄꯥꯏꯕꯤ, ꯑꯣꯔꯒꯅꯥꯏꯖꯦꯁꯟ ꯃꯆꯥ ꯃꯆꯥ ꯂꯩꯕꯁꯤꯅ ꯃꯈꯣꯏꯗ ꯍꯦꯟꯅ ꯏꯝꯄꯣꯔꯇꯦꯟ ꯄꯤꯕ꯫ ꯂꯥꯛꯂꯤꯕ ꯐꯦꯕ꯭ꯔꯨꯋꯥꯔꯤ ꯊꯥꯗꯒꯤ ꯂꯥꯏꯅꯤꯡ ꯂꯥꯏꯁꯣꯟ ꯑꯃꯗꯤ ꯄꯣꯛꯄꯗꯒꯤ ꯁꯤꯕ ꯐꯥꯎꯕꯒꯤ ꯊꯧꯔꯝꯁꯤꯡꯗ ꯀꯨꯔꯇꯥ ꯄꯥꯏꯖꯃꯥ ꯑꯃꯗꯤ ꯒꯨꯔꯨ ꯁꯥꯔꯠ ꯁꯦꯠꯄ ꯇꯣꯛꯂꯁꯤ, ꯂꯨꯍꯣꯡꯕꯒꯤ ꯊꯧꯔꯝꯗ ꯀꯦꯃꯦꯔꯥꯃꯦꯟ ꯑꯃꯗꯤ ꯕꯦꯟ ꯄꯥꯔꯇꯤꯁꯤꯡꯅ ꯃꯥꯟꯗꯣꯞ ꯃꯌꯥꯏꯗ ꯆꯪꯕꯤꯒꯅꯨ, ꯐꯩꯖꯣꯝ ꯄꯨꯟꯌꯥꯠ ꯁꯦꯠꯂꯒ ꯆꯪꯅꯅꯕ ꯃꯅꯤꯄꯨꯔ ꯅꯥꯠ ꯀꯟꯕ ꯂꯨꯞꯅ ꯈꯪꯍꯜꯂꯛꯂꯤ꯫ ꯉꯔꯥꯡ ꯅꯨꯃꯤꯗꯥꯡ ꯄꯨꯡ 9 ꯇꯥꯔꯝꯗꯥꯏꯗ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯍꯧꯕꯝ ꯃꯔꯛ ꯏꯔꯣꯝ ꯂꯩꯀꯥꯏꯗ ꯂꯩꯕ ꯗꯣꯛꯇꯔ ꯈꯣꯝꯕ꯭ꯔꯥꯝ ꯔꯖꯅꯤ ꯀꯨꯃꯥꯔꯒꯤ ꯌꯨꯝꯗ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯟꯈ꯭ꯔꯦ꯫ ꯂꯥꯏꯁꯪ ꯑꯃꯗꯤ ꯌꯨꯝꯒꯤ ꯁꯔꯨꯛ ꯈꯔ ꯑꯀꯥꯏ ꯑꯇꯣꯏ ꯊꯣꯛꯄꯗ ꯅꯠꯇꯅ ꯃꯤ ꯑꯃꯠꯇ ꯑꯁꯣꯛ ꯑꯄꯟ ꯌꯥꯎꯈꯤꯗꯦ꯫ ꯍꯦꯜꯊ ꯁꯔꯚꯤꯁꯦꯁꯇ ꯖꯣꯏꯟꯠ ꯗꯤꯔꯦꯛꯇꯔ ꯑꯣꯏꯔꯝꯕꯇ ꯅꯠꯇꯅ ꯁ꯭ꯇꯦꯠ ꯄ꯭ꯔꯣꯖꯦꯛ ꯑꯣꯐꯤꯁꯔꯁꯨ ꯑꯣꯏꯔꯝꯕ ꯔꯖꯅꯤ ꯀꯨꯃꯥꯔꯒꯤ ꯌꯨꯝꯗ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯟꯕꯒꯤ ꯊꯕꯛ ꯆꯠꯊꯔꯝꯂꯤꯕ ꯑꯁꯤ ꯀꯅꯥꯅꯅꯣ ꯍꯥꯏꯕ ꯆꯞ ꯆꯥꯕ ꯈꯪꯕ ꯉꯝꯗ꯭ꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯊꯤꯖꯤꯟꯕ ꯍꯧꯈ꯭ꯔꯦ꯫ ꯃꯅꯤꯄꯨꯔ ꯌꯨꯅꯤꯚꯔꯁꯤꯇꯤꯗ ꯄꯥꯡꯊꯣꯛꯄ ꯊꯧꯔꯝꯁꯤꯡꯗ ꯚꯥꯏꯁ ꯆꯥꯟꯁꯦꯂꯔ ꯁꯔꯨꯛ ꯌꯥꯕ ꯌꯥꯔꯣꯏ, ꯍꯌꯦꯡꯗꯒꯤ A ꯕ꯭ꯂꯣꯛꯀꯤ ꯊꯕꯛ ꯊꯧꯔꯝꯁꯤꯡ ꯄꯥꯡꯊꯣꯛꯂꯣꯏꯗꯕꯅꯤ ꯍꯥꯏꯅ ꯃꯅꯤꯄꯨꯔ University Student Union Revive Joint Committeeꯒꯤ ꯂꯨꯆꯤꯡꯕ Th ꯁꯨꯔꯦꯁꯅ ꯐꯣꯡꯗꯣꯛꯈ꯭ꯔꯦ꯫ ꯉꯁꯤ ꯃꯅꯤꯄꯨꯔ ꯌꯨꯅꯤꯚꯔꯁꯤꯇꯤꯒꯤ ꯀꯦꯝꯄꯁꯇ ꯄꯥꯎꯃꯤꯁꯤꯡꯒ ꯎꯅꯕ ꯑꯃꯗ ꯁꯨꯔꯦꯁꯅ ꯃꯈꯥ ꯇꯥꯅ ꯑꯊꯨꯕ ꯃꯇꯝꯗ ꯃꯨꯁꯨ ꯑꯃꯨꯛ ꯍꯤꯡꯒꯠꯍꯟꯒꯗꯕꯅꯤ, ꯍꯤꯡꯒꯠꯇ꯭ꯔꯤꯕ ꯐꯥꯎꯕ ꯂꯦꯞꯇꯅ ꯈꯣꯡꯖꯪ ꯆꯪꯁꯤꯟꯈꯤꯒꯅꯤ꯫ ꯃꯨꯁꯨ RJCꯅ ꯂꯥꯎꯊꯣꯛꯂꯤꯕ ꯋꯥꯐꯝ ꯑꯁꯤꯗ ꯀꯅꯥꯒꯨꯝꯕꯅ A ꯕ꯭ꯂꯣꯛꯇ ꯃꯊꯧ ꯇꯧꯔꯝꯕ ꯑꯃꯗꯤ ꯀꯦꯝꯄꯁꯇ ꯄꯥꯡꯊꯣꯛꯄ ꯊꯕꯛ ꯊꯧꯔꯝꯁꯤꯡꯗ VC ꯌꯥꯎꯔꯝꯂꯕꯗꯤ ꯃꯗꯨ ꯊꯣꯔꯛꯄ ꯑꯐ ꯐꯠꯇꯒꯤ ꯗꯥꯏꯇ ꯃꯁꯥ ꯃꯁꯥꯅ ꯂꯧꯒꯗꯕꯅꯤ ꯍꯥꯏꯈꯤ꯫ ꯑꯩꯈꯣꯏꯒꯤ ꯊꯣꯛꯍꯟꯅꯤꯡꯗꯕ ꯊꯧꯗꯣꯛꯁꯤꯡꯒꯤ ꯗꯥꯏꯇ ꯄꯨꯝꯅꯃꯛ ꯃꯁꯥ ꯃꯁꯥꯅ ꯄꯨꯒꯗꯕꯅꯤ꯫ ꯂꯣꯏꯅ ꯂꯣꯏꯅꯅ ꯃꯅꯤꯄꯨꯔ ꯌꯨꯅꯤꯚꯔꯁꯤꯇꯤꯗ ꯄꯥꯡꯊꯣꯛꯄ ꯄ꯭ꯔꯣꯒ꯭ꯔꯥꯝꯁꯤꯡꯗ ꯃꯅꯤꯄꯨꯔ ꯌꯨꯅꯤꯚꯔꯁꯤꯇꯤꯒꯤ VC boycott ꯇꯧꯔꯦ꯫ ꯄ꯭ꯔꯣꯒ꯭ꯔꯥꯝ ꯄꯨꯝꯅꯃꯛꯇ ꯃꯥ ꯌꯥꯎꯔꯝꯕ ꯇꯥꯔꯕꯗꯤ ꯄ꯭ꯔꯣꯒ꯭ꯔꯥꯝ ꯑꯗꯨꯗ ꯊꯣꯛꯍꯟꯅꯤꯡꯗꯕ ꯊꯧꯗꯣꯛ ꯊꯣꯛꯂꯛꯄꯗ ꯃꯗꯨꯒꯤ ꯗꯥꯏꯇ VC ꯃꯁꯥꯃꯛꯅ ꯄꯨꯒꯗꯕꯅꯤ꯫ ꯑꯗꯨꯅ ꯃꯈꯥ ꯇꯥꯅ ꯃꯅꯤꯄꯨꯔ ꯌꯨꯅꯤꯚꯔꯁꯤꯇꯤ ꯀꯦꯝꯄꯁ ꯃꯅꯨꯡꯗ VC ꯌꯥꯎꯕ ꯄ꯭ꯔꯣꯒ꯭ꯔꯥꯝ ꯑꯃꯠꯇ ꯄꯥꯡꯊꯣꯛꯄ ꯌꯥꯔꯣꯏ꯫ ꯑꯗꯨ ꯂꯣꯏꯅꯅ ꯆꯪꯁꯤꯜꯂꯤꯕ ꯃꯨꯁꯨ RJCꯒꯤ ꯏꯍꯧ ꯑꯁꯤ ꯃꯨꯁꯨ ꯔꯤꯚꯥꯏꯚ ꯇꯧꯗ꯭ꯔꯤ ꯐꯥꯎꯕ ꯍꯟꯕ ꯂꯩꯇꯅ ꯑꯗꯨꯝ ꯑꯩꯈꯣꯏ ꯆꯪꯁꯤꯟꯈꯤꯅꯤ꯫ ꯃꯨꯁꯨ ꯔꯤꯚꯥꯏꯚꯀꯤ ꯋꯥꯡꯃꯗ ꯅꯦꯒꯣꯁꯤꯌꯦꯠ ꯑꯃ ꯐꯥꯎꯕ ꯃꯨꯁꯨ RJCꯒꯤ ꯃꯥꯏꯀꯩꯗꯒꯤ ꯇꯧꯔꯣꯏ ꯍꯥꯏꯕ ꯋꯥꯐꯝꯁꯤꯃꯒ ꯊꯝꯖꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯍꯥꯠꯃꯥ ꯒꯥꯟꯙꯤꯅ ꯂꯩꯈꯤꯗꯕꯒꯤ 66ꯁꯨꯕ ꯅꯤꯡꯁꯤꯡ ꯊꯧꯔꯝ ꯚꯥꯔꯠꯀꯤ ꯑꯇꯩ ꯃꯐꯝꯁꯤꯡꯗ ꯄꯥꯡꯊꯣꯛꯅꯕꯒꯨꯝ ꯃꯅꯤꯄꯨꯔꯗꯁꯨ ꯄꯥꯡꯊꯣꯛꯈ꯭ꯔꯦ ꯑꯃꯗꯤ ꯇ꯭ꯔꯥꯏꯄꯥꯔꯇꯥꯏꯠ ꯇꯣꯛ ꯆꯠꯊꯕꯗ ꯃꯅꯤꯄꯨꯔꯒꯤ ꯏꯟꯇꯔꯦꯁ ꯁꯣꯛꯀꯗꯕ ꯑꯃꯗꯤ ꯂꯩꯕꯥꯛ ꯀꯥꯏꯕ ꯌꯥꯕ ꯋꯥꯐꯝꯒꯤ ꯃꯇꯥꯡꯗꯗꯤ ꯍꯤꯔꯝ ꯑꯃꯠꯇꯗ ꯌꯥꯁꯤꯟꯅꯕ ꯄꯨꯔꯛꯂꯣꯏ ꯍꯥꯏꯅ ꯒꯥꯏꯈꯥꯉꯝꯅ ꯍꯥꯏꯈ꯭ꯔꯦ꯫ ꯍꯧꯖꯤꯛꯀꯤꯗꯤ ISTVꯒꯤ ꯄꯥꯎ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫